Ibungo, nasaldugi thawaido sohoidana manglagani. Kaino imana haidabo? Amukta mayek sengna. Ibungo, mafam asida changkhiba nupi masa amata hingna tholakidrabani. Kaino ni haisibo? Mafam asida mantra jadu tauba yamna phattaba nupa ama leibani. Mana nupi masa kayabu launam tauduna halaga lai phattabagi chakthak piduna leibag asibu manghannaba hotnaribani. Kari haiba? Khangloidada. Chine lasina mayambu amukka suhana taramna ukchari. Chine lasibu nungsibirabade wari khak taraga thokpiki. Adom madongi mamal yamlabu kubi sing aduna subscribe amadi notification bell icon adada git launa amuktang nambira. Hai, Gopal. Gopal nang buhay na kauriba si Tabrane. Ining thau ibungo nanai bu kaubi babu kari takpi geda ba. Ai isa sanadu bo ngasi udene. Mabo mage ningol kadagi tholaktribra. Ining thau ibungo sebari amana harambada Rajkumari du mabo konongi mapala thoke yade haina sahowe. Mapali pala ma tho yade haina tammine. Ai na dimagi phana ba khallaga konongi mapala thokandabani. Ining thau ibungo Rajkumari na ining thau na khallibado khangjada tawri orinida. Chalo. Hojima akanba marap ado yamna thuna koro. Phagani ining thau. Ipagi bema. Nang nadi konongi mapala thoke yade hai. Ayu sorry. Somda napaning thawai nadi. Nang konongi mapala hek thoki baga. Kari oini khanbada thawayase. Yamna wari bani. Hai, isa sana utala. Nang buthong si amukta di hango kay dawge. Ima Maharani, namomdi, ibaning thong na aibu, kunonggi mapalda thokya hay bahek yajiba makay, thonggi poron kang traroy. Imagi bema, nang bu adum na hay no kay dawge. Napaning thong na, nang bu mapalda thoklaga. Asoy angam thoklabadi, pakatu na yada banine. Haizin nanu, noy na aibu, mapal thokaning dada na hayribado, ay suloy na kangi. Ipana, laybak asikining thawni, mapuni oirisi. Ano gay na masanupi, Rajkumari ni oirisi. Ingonda bu, kanana kari tawdurige. Imagi bema, nang nakhangda baginine. Laybag asida, napagi laingakta. Yaning dabalal hoba kaya sulayri banine. Makoy eduna, nangi aseng bahek kangkibada, lem na thadaw banatine. Ay, adu da amta khangdi. Ay gi haibu, kunong digi mapal thoke haiban. Hek yajiba phawba, masigi thong chi hangloi. Iyada ising marik ama phawbasu thakhraroi hairising. Imagi bema nangbu adum na hainu kay dawge. Nangbu amukta di ima na hairibasi tao kay dawge. Ay amta taningde, ay gi haibu, kunong gi mapal da thokpa yarakanda, wahairo. Adu na trikhaidi, wam tarakan. Kaino ni hauzik tawdoriba asibo. Ining thau. Nanay bu kawi babo. Lebaki kariyeru bu sabaw lambaw. Laybanan.
이다이레 막간바. 아이는 낭부 거우리 바세. 레이바키 루바 사바울란 바오마. 레이바기 났대. 어두리 닝토. 숨다오버네. 아이기 이사는 비싸나. 라스쿠마리 우탈라하다. 고농기 마팔 토끼 아이드나. 닝아이 떠우드나 레이데니. 이닝토. 어루다. 나나이 아이부 템조. 나tte. 레이박 아시다디 낭원다기 해나 간바. 미색 아마 레이바 나때다. 아두나 이사는 비는 고농다기 마팔 토옥보다. 낭나 카라 마보. 꼭 영실로 하이기 떠우버. 이닝토. 나나이 아이부. 징나가노. 나하키 토름 토다 봄바. 아이나 아토빠 마틱 샤바 미색 아마다. 로인 시나 크라가니. 아이기디. 이샤나 비에 시나 뽐나 막니 하이바. 나 코이 뽐나 막나 수해나 강리바두니. 아두나 마보 띠익다 가이드나 세나바 하이바 시나. 나하키 마루오이바 토당 오이가다바니. 파가니 이닝토. ꯑꯀꯟꯕ ꯁꯥꯗ ꯂꯥꯟꯗ ꯊꯧꯕ ꯑꯩꯕꯨ ꯂꯥꯟꯒꯤꯗꯃꯛ ꯀꯧꯔꯛꯀꯗ꯭ꯔꯥ ꯍꯥꯏꯔꯒ ꯃꯈꯣꯏꯒꯤ ꯃꯆꯥꯅꯨꯄꯤ ꯁꯦꯟꯅꯕꯒꯤ ꯑꯉꯛꯄꯅꯤ ꯅꯤꯡꯊꯧꯀꯣꯜꯒꯤ ꯅꯤꯡꯊꯧ ꯃꯍꯥꯔꯥꯅꯤꯒꯤ ꯋꯥꯈꯜ ꯑꯁꯤꯁꯨ ꯐꯔꯦ ꯑꯗꯨꯗꯤ ꯅꯪꯅꯁꯨ ꯌꯥꯔꯕꯅꯤꯅ ꯑꯩꯁꯨ ꯏꯁꯥ ꯁꯅꯥꯒꯤ ꯃꯅꯥꯛꯇ ꯆꯠꯂꯗꯨꯅ ꯃꯥꯒꯤ ꯑꯄꯥꯝꯕ ꯑꯗꯨꯕꯨ ꯄꯤꯔꯨꯈꯤꯒꯦ ꯐꯒꯅꯤ ꯅꯤꯡꯊꯧ ꯂꯦꯡꯕꯤꯁꯤ 와도 하이라가 녹미 떠오드나 satkhriba ning-thawda munna yengduna wakhal sunna khal panadum nungairi laibak asingak na balairibra magi imung manung nungai na balairibra mafam marang amatabu khangdene ning-thaw ne na tawribas 이빠기 몸, 이빠기 샤나, 낭부 나쁜 닝터와이나 거울이버시 따라바디, 동기 보로나 시부 깡로네. 이샤기 닝자바도, 이빠나 삐르게니. mapana magi ningjabadubu yabiri taabada Raskumari utlaso harauna thongdo ta hangduraktuna singnana Ipaibungo namombu haraunaba haisinba yawadi natteko 이씨, 이빠나 뭐 이샤다 거리기 오이다바 하신 거더리바노. 이샤나 밤자바, 고농기 마빠가 톡보 하이바도, 나쁜 닝터우 아이니 야라바니니. asengba as aidi haraubana loireda ꯇꯧꯔꯤꯁꯤ ꯌꯦꯡꯉꯨꯅꯦ ꯃꯁꯤꯕꯣ ꯍꯧꯖꯤꯛꯇ ꯁꯥꯎꯔꯤꯕꯅꯤ ꯍꯥꯏꯅ ꯀꯧꯕ ꯉꯥꯡꯕ ꯇꯥꯗꯅ ꯂꯩꯔꯝꯂꯒ ꯃꯅꯤꯡ ꯊꯨꯡꯂꯕ ꯑꯁꯤꯗꯗꯤ ꯌꯦꯡꯉꯣꯕ ꯍꯔꯥꯎꯔꯤꯅꯤ ꯍꯥꯏꯗꯅ ꯃꯇꯣꯝꯇ ꯐꯟꯕ ꯆꯣꯡꯂꯦꯕ ꯃꯁꯤ Ima Maharani na kari khangdana namom ain hek poklakpadagi konunggi mapalgi lamse kamdauge haibase amukta uzarakchi adubu handakti ipaning thongna haraungna mapalam koige haiba yabiri asidabu kamain aina harauroi daurino 하이마, 마시디와. 아두분이 이샤사나, 아이코에게 고농나시가, 마빠기람가 이만 많아다바니까. 아두는 낭네, 라스쿠마리니 하이비 야데. 나삭 로라가 잣가다바 그리고 맘마도 나트라바디 미파타바 싱는 낭부 핫게 뚝게 해드나 또락부 파우야 아드나 이빠노 하이브세 와클 따레코 ahoy ipaibungo 피밤 마시다보 마삭 로리니 셀리 사리바 사나로파 비젤 라이팅 메암 마시다보 아우바 코딩 로이네 강나라니 하이브세 칸데바 헐씨 아이고 하여우나 파가 도리브라 강데니 아시 칸나 마다빠도 우틀라기 마낙낙나 정실락람 마나 낙나 정실락바도 우보다 라스쿠마리 우틀라소 사우리 다운 kaidaura kari haige haibano राजकुमारी ने सेली सारी मैमद उरगा सोइदना लेबाक मैमना राजकुमारी ने हाइबा इलाइ ने खंगनारानी अदुना फिजुअल अदुबो asi setpabu kaidauge aida nate angam mathau phamnai bu pumbagi masanupi ibema mayamsu loina selam charam dauribani nang nai ngonda taksilakta naga tauri
ꯑꯁꯨꯝꯅ ꯔꯥꯖꯀꯨꯃꯥꯔꯤ ꯎꯠꯇꯂꯥꯗꯣ ꯑꯉꯥꯡ ꯃꯆꯥꯗꯧꯅ ꯐꯠ ꯂꯩꯊꯣꯛꯂꯒ ꯆꯠꯈꯤꯔꯝꯃꯤ ꯃꯇꯧ ꯑꯗꯨꯗ ꯎꯄꯥꯏ ꯂꯩꯇ ꯃꯥꯙꯕꯁꯨ ꯃꯆꯤꯟꯗ ꯇꯞꯅ ꯑꯣꯟꯊꯣꯛꯅꯁꯨ ꯂꯣꯏꯅꯕ ꯋꯥꯗꯧꯔꯤꯗ ꯑꯩꯕꯨ ꯑꯁ ꯀꯔꯤꯅꯣꯕ ꯑꯩꯅ ꯇꯧꯔꯤꯕꯁꯤꯅ ꯔꯥꯖꯀꯨꯃꯥꯔꯤ ꯀꯣꯛ ꯆꯥꯛꯄꯤ ꯑꯃ ꯍꯦꯛ ꯁꯦꯟꯅꯔꯨꯗꯅ ꯑꯩꯁꯨ ꯌꯥꯎꯅ ꯀꯣꯛ ꯆꯥꯛꯂꯛꯄ꯭ꯔꯥ ꯀꯩꯅꯣ ꯈꯪꯄꯣꯠꯇꯦ ꯀꯩꯗꯧꯔꯒꯦ ꯑꯃꯨꯛ ꯃꯨꯔꯨꯝ ꯃꯨꯔꯨꯝ ꯁꯣꯟꯗꯨꯅ ꯂꯩꯔꯤꯗꯨꯕꯣ ꯌꯥꯝ ꯊꯨꯅ ꯂꯥꯛꯑꯣ ꯑꯩ ꯁꯦꯟꯅꯅꯕꯅꯦ ꯍꯥꯏꯅ ꯊꯥꯔꯛꯂꯒ ꯑꯩꯅ ꯑꯣꯏꯅ ꯃꯥ ꯁꯦꯟꯅ ꯂꯩꯔꯦꯅꯦ ꯂꯥꯛꯑꯦ ꯑꯣꯏ ꯉꯥꯏꯈꯣ ꯑꯁꯤꯕꯨ ꯀꯔꯤꯅꯣ ꯃꯀꯣꯛꯁꯨ ꯃꯃꯩꯁꯨ ꯏꯍꯣ ꯍꯣꯏ ꯔꯥꯖꯀꯨꯃꯥꯔꯤ ꯑꯁꯤꯅꯤ ꯂꯣꯡꯎꯞ ꯍꯥꯏꯔꯤꯕ ꯑꯗꯨ ꯑꯁꯤꯅ ꯀꯔꯤ ꯇꯧꯗꯣꯔꯤꯕ ꯉꯥ ꯐꯥꯒꯗꯧꯔꯤꯕꯅꯤ ꯀꯩꯅꯣ ꯍꯥꯏꯁꯤꯕꯣ ꯑꯁꯤꯅ ꯀꯃꯥꯏꯅ ꯉꯥ ꯐꯥꯗꯧꯔꯤꯅꯣ ꯀꯩꯅꯣ ꯃꯁꯛ ꯏꯐ ꯐꯖꯔꯤꯁꯤꯒ ꯉꯥꯎꯕ꯭ꯔꯥ ꯀꯔꯤꯅꯣ ꯁꯣꯏꯗꯅ ꯑꯉꯥꯎꯕꯤ ꯑꯣꯏꯔꯝꯅꯤꯌꯦ ꯁꯦꯠꯂꯤ ꯆꯥꯔꯤꯕ ꯐꯤꯖꯦꯠ ꯆꯛꯆꯥ ꯑꯁꯤꯒ ꯑꯉꯥꯎꯕꯤ ꯁꯣꯏꯗꯅ ꯑꯣꯏꯔꯝꯒꯅꯤ ꯅꯨꯡꯕꯨ ꯅꯨꯡꯉꯥꯏꯇꯦꯗ ꯅꯍꯥ ꯏꯋꯣꯏ ꯑꯣꯏꯅ ꯑꯦ ꯅꯪ ꯍꯥꯏꯗꯣ ꯑꯩꯉꯣꯟꯗꯔ ꯑꯩꯕꯨ ꯑꯉꯥꯎꯕꯤ ꯀꯥꯏꯅ ꯅꯪ ꯂꯨꯔꯦꯟꯗꯣ ꯀꯦꯟꯒꯦꯔꯥ ꯍꯥ ꯍꯁ ꯂꯣꯏꯔꯦꯗꯅ ꯔꯥꯖꯀꯨꯃꯥꯔꯤ ꯏꯕꯦꯝꯃ ꯃꯐꯝ ꯑꯁꯤ ꯊꯥꯗꯣꯛꯇꯨꯅ ꯆꯠꯅꯕ ꯑꯃꯨꯛꯇ ꯇꯧꯁꯤ ꯀꯔꯤꯒꯤ ꯆꯠꯄ ꯂꯥꯏꯔꯤ ꯑꯁꯤꯒꯤ ꯑꯉꯥꯎꯕꯤꯁꯤ ꯍꯥꯟꯅ ꯑꯃꯨꯛꯇ ꯂꯨꯔꯦꯟꯁꯤ ꯀꯛꯎꯅꯦ ꯑꯩꯕꯨ ꯑꯉꯥꯎꯕ ꯀ ꯍꯥꯏꯅꯦ ꯏꯕꯨꯡꯉꯣ ꯀꯩꯒꯤꯅ ꯑꯉꯥꯎꯕꯤꯁꯤꯕు ꯐꯥꯖꯤꯟꯗꯅ ꯊꯝꯒꯦ ꯍꯥꯏꯗꯗꯅ ꯀꯩꯊꯦꯜꯗ ꯊꯥꯗꯣꯔꯛꯂꯤꯕ ꯑꯁꯤꯕꯣ ꯃꯌꯥꯝꯗ ꯌꯩꯈꯥꯏ ꯊꯤꯡꯉꯩꯕ ꯄꯤꯒꯦ ꯍꯥꯏꯅ ꯊꯥꯗꯣꯔꯛꯂꯤꯕ꯭ꯔꯣ ꯅꯠꯇꯦ ꯈꯨꯔꯥ ꯁꯥꯎꯕꯤꯅꯨ ꯌꯥꯗꯕ ꯑꯃ ꯌꯥꯎ ꯇꯧꯔꯤꯅꯤ ꯂꯥꯛꯄꯤꯔꯣ ꯂꯦꯡꯂꯁꯤ ꯍꯦ ꯑꯉꯥꯎꯕ ꯅꯪꯅꯦ ꯂꯦꯝꯅ ꯇꯣꯛꯄ꯭ꯔꯥ ꯌꯦꯡꯉꯨ ꯉꯥꯡꯕꯤꯔꯅꯨ ꯂꯥꯛꯑꯣꯁꯦ ꯑꯁꯤ ꯍꯥꯏꯅ ꯎꯄꯥꯏ ꯂꯩꯇ ꯁꯣꯔꯣ ꯆꯤꯡꯂꯒ ꯄꯨꯈꯤꯔꯝ ꯑꯗꯨꯕꯨ ꯇꯧꯔꯤꯕ ꯃꯇꯧ ꯑꯗꯨ ꯌꯦꯡꯂꯒ ꯄꯣꯠ ꯌꯣꯟꯕ ꯑꯗꯣ ꯑꯃꯨꯛ ꯅꯨꯡꯉꯥꯏꯇꯅ ꯑꯣꯟꯊꯣꯛꯄꯅꯤ ꯃꯁꯛ ꯏꯐ ꯐꯖꯅ ꯉꯥꯎꯔꯤꯅꯦꯅ ꯇꯧꯔꯤꯁꯦ ꯃꯃꯥ ꯃꯄꯥ ꯑꯗꯨꯗꯤ ꯑꯣꯟꯊꯣꯛꯅꯕꯨ ꯅꯨꯡꯉꯥꯏꯔꯝꯂꯔꯣꯏꯗ ꯀꯩꯒꯤꯅꯣ ꯅꯪꯅ ꯑꯩꯕꯨ ꯆꯤꯡꯂꯒ ꯄꯨꯔꯛꯏꯁꯦ ꯑꯩꯅ ꯂꯨꯔꯦꯟꯗꯣ ꯂꯧ ꯍꯥꯏꯗꯤ ꯇꯥꯗꯦꯅꯦ ꯅꯪꯕꯨ ꯑꯩ ꯁꯦꯟꯅꯅꯕ ꯏꯄꯥ ꯅꯤꯡꯊꯧꯅ ꯊꯥꯔꯛꯄꯅꯦ ꯍꯥꯏꯗꯥꯏꯅꯦ ꯑꯗꯨꯒ ꯑꯩꯅ ꯍꯥꯏꯕꯁꯨ ꯑꯃꯠꯇ ꯇꯥꯗꯦꯅꯦ ꯏꯅꯤꯡꯊꯧꯅ ꯑꯩꯉꯣꯟꯗꯗꯤ ꯔꯥꯖꯀꯨꯃꯥꯔꯤꯕꯨ ꯁꯦꯅꯧꯇꯃꯨꯛ ꯍꯥꯏꯕꯤꯔꯛꯄꯅꯤ ꯃꯤ ꯍꯥꯠꯂꯨ ꯍꯥꯏꯅ ꯌꯥꯊꯪꯗꯤ ꯇꯧꯔꯛꯇꯦ ꯏꯄꯥ ꯅꯤꯡꯊꯧꯅ ꯍꯥꯏꯕ ꯍꯥꯏꯗꯕ ꯑꯩꯅ ꯍꯥꯏꯔꯤꯗꯅ ꯍꯧꯖꯤꯛꯇꯤ ꯑꯩꯁꯦ ꯅꯪꯒꯤ ꯃꯄꯨ ꯍꯥꯏꯗꯣ ꯑꯣꯏꯔꯕꯅꯤ ꯑꯗꯨꯅ ꯑꯩꯅ ꯍꯥꯏꯕ ꯏꯟꯗꯧꯕ ꯅꯠꯇ꯭ꯔꯣ ꯔꯥꯖꯀꯨꯃꯥꯔꯤ ꯕꯦꯝꯃ ꯃꯗꯨꯝꯅ ꯍꯥꯏꯕꯤꯒꯅꯨ ꯑꯩꯗꯤ ꯆꯨꯝꯅ ꯏꯅꯤꯡꯊꯧꯅ ꯔꯥꯖꯀꯨꯃꯥꯔꯤꯕꯨ ꯑꯁꯣꯏ ꯑꯉꯥꯝ ꯌꯥꯎꯍꯟꯗꯅ ꯁꯦꯟꯅꯧ ꯍꯥꯏꯅ ꯇꯥꯛꯄꯤꯔꯛꯄꯗꯒꯤ ꯔꯥꯖꯀꯨꯃꯥꯔꯤꯒꯤ ꯃꯇꯨꯡ ꯏꯟꯅꯖꯕꯇꯅꯤ ꯑꯗꯨ ꯑꯗꯥ ꯍꯥꯏꯅ ꯌꯥꯝꯅ ꯀꯣꯠꯊꯔꯒꯅꯨ ꯇꯥꯅꯤꯡꯗꯦ ꯃꯇꯨꯡꯗꯗꯤ ꯑꯩꯅ ꯍꯥꯏꯕ ꯇꯥꯗ꯭ꯔꯕ ꯑꯩꯅ ꯀꯩꯗꯧꯒꯦ ꯌꯦꯡꯉꯣꯕ ꯑꯣꯟꯊꯣꯛꯄ ꯍꯥꯏꯗꯨꯅꯤ ꯑꯩꯕꯨ ꯑꯁꯤꯕꯨ ꯀꯔꯣꯝꯗ ꯍꯥꯏꯖꯤꯜꯂꯒ ꯂꯥꯏ ꯃꯥꯅ ꯁꯦꯟꯅꯧ ꯍꯥꯏꯅ ꯇꯝꯕꯤꯔꯝꯂꯤꯕꯅꯣꯅꯦ ꯑꯃꯨꯛ ꯀꯩꯗꯧꯔꯒꯦ ꯀꯩꯁꯨ ꯇꯧꯗꯦ ꯁꯨꯝ ꯌꯨꯝ ꯅꯤꯡꯁꯤꯡꯂꯛꯄꯒꯤꯅꯤ ꯏꯁ ꯑꯉꯥꯡꯁꯨ ꯅꯠꯇꯕ ꯑꯍꯜ ꯑꯣꯏꯔꯕ ꯅꯪꯅ ꯌꯨꯝꯒ ꯑꯃꯨꯛ ꯅꯤꯡꯁꯤꯡꯗꯨꯅ ꯄꯨꯛꯅꯤꯡ ꯅꯨꯡꯁꯤꯗꯅ ꯀꯁꯨ ꯇꯧꯔꯤꯕ ꯅꯁꯥꯅ ꯎꯗꯨꯅ ꯐꯔꯤꯕ ꯃꯗꯨꯒ ꯍꯥꯏꯔꯨꯔꯗꯤ ꯑꯩꯗꯤ ꯅꯪꯁꯦ ꯌꯥꯝꯅ ꯁꯥꯊꯤꯕ ꯃꯤꯒ ꯃꯥꯜꯂꯨꯔꯦ ꯑꯗꯨꯒ ꯃꯤꯍꯨꯜꯗꯤ ꯑꯉꯥꯡ ꯃꯆꯥꯒꯤ ꯃꯤꯍꯨꯜ ꯑꯃ ꯑꯣꯏꯅ ꯄꯥꯜꯂꯤꯕ ꯑꯣꯏꯔꯦ ꯍꯥꯍꯥ ꯃꯥꯙꯕ ꯍꯥꯏꯔꯛꯂꯤꯕ ꯃꯌꯥꯝ ꯑꯗꯣ ꯀꯅꯥꯒꯨꯝꯕ ꯑꯃꯅ ꯍꯥꯏꯕ ꯑꯣꯏꯔꯝꯂꯕꯗꯤ ꯉꯁꯥꯏꯅ ꯂꯨꯔꯦꯟꯗꯣ ꯀꯦꯟꯕꯨ ꯀꯦꯜꯂꯝꯂꯗꯕꯅꯤ ꯑꯗꯨꯕꯨ ꯔꯥꯖꯀꯨꯃꯥꯔꯤ ꯏꯕꯦꯝꯃ ꯃꯍꯥꯛꯅ ꯍꯥꯏꯕ ꯑꯣꯏꯕꯅ ꯎꯄꯥꯏ ꯂꯩꯇ ꯃꯤꯍꯨꯜ ꯑꯗꯨ ꯈꯥꯡꯅ ꯃꯊꯝ ꯃꯣꯏꯗ ꯁꯃꯥꯟ ꯂꯩꯃꯥꯟꯅꯕ ꯑꯃꯅ ꯍꯥꯏꯕ ꯑꯣꯏꯔꯝꯂꯕꯗꯤ ꯉꯁꯥꯏꯅ ꯂꯨꯔꯦꯟꯁꯦ ꯀꯦꯜꯂꯝꯕ ꯁꯣꯏꯔꯣꯏ ꯀꯅꯥꯒꯤ ꯃꯄꯥ ꯂꯩꯇꯦ ꯍꯥꯏꯅ ꯃꯤꯌꯥꯝꯅ ꯀꯤꯅꯔꯤꯕ ꯂꯥꯟꯅ ꯌꯦꯡꯅꯕ ꯑꯃꯠꯇ ꯂꯦꯝꯅ ꯊꯥꯗꯦ ꯍꯥꯏꯅ ꯌꯦꯛꯅꯕꯒꯤ ꯂꯥꯟꯃꯤꯁꯤꯡꯅꯗꯤ ꯏꯃꯤꯡ ꯇꯥꯕꯗ ꯊꯛ ꯅꯤꯛꯅꯔꯤꯕ ꯑꯩꯕꯨ ꯑꯉꯥꯡꯒꯤ ꯃꯤꯍꯨꯜ ꯄꯥꯜꯂꯤ ꯀꯥꯏꯅ ꯃꯁꯤꯕꯨ ꯔꯥꯖꯀꯨꯃꯥꯔꯤꯅꯦꯅ ꯏꯅꯤꯡꯊꯧ ꯏꯕꯨꯡꯉꯣꯁꯤꯅ ꯑꯩꯉꯣꯟꯗ ꯁꯦꯟꯅꯧ ꯍꯥꯏꯅ ꯊꯥꯗꯣꯔꯛꯂꯤꯕ ꯑꯁꯤꯕꯣ ꯑꯁꯨꯝꯅ ꯋꯥꯈꯜ ꯑꯁꯤ ꯈꯜꯂꯗꯅ ꯋꯥꯈꯜꯅ ꯈꯟꯕ ꯑꯗꯣ ꯃꯆꯤꯟꯗ ꯍꯥꯏꯐꯦꯠ ꯀꯥꯡꯅ
소이로이. ꯀꯩꯅꯣ ꯁꯣꯏꯔꯣꯏꯗꯧꯔꯤꯕꯣ? ꯑꯩꯈꯣꯏꯅ ꯇꯧꯒꯗꯕ ꯁꯒꯣꯜ ꯒꯥꯔꯤꯗꯣ ꯇꯣꯡꯕ ꯅꯪꯍꯧꯗꯕ ꯇꯥꯔꯦ, ꯁꯣꯏꯕ ꯇꯥꯔꯦ ꯍꯥꯏꯕꯅꯤꯗ. ꯑꯗꯨꯒꯤꯕꯨ ꯑꯩꯁꯦ ꯂꯩꯕꯥꯛꯁꯤꯒꯤ ꯔꯥꯖꯀꯨꯃꯥꯔꯤꯅꯤ ꯍꯥꯏꯁꯤ ꯀꯥꯎꯔꯕꯣ? ꯁꯒꯣꯜ ꯒꯥꯔꯤ ꯑꯃꯒꯤꯕꯨ ꯋꯥ ꯑꯣꯏꯅ ꯍꯦꯛ ꯇꯧꯔꯗꯅ. ꯔꯥꯖꯀꯨꯃꯥꯔꯤ ꯕꯦꯝꯃ, ꯀꯣꯅꯨꯡꯗ ꯂꯩꯔꯤꯉꯩꯗꯕꯨ ꯅꯅꯤꯡ ꯇꯧꯕꯒꯤ ꯋꯥꯅꯤ. ꯍꯧꯖꯤꯛꯇꯤ ꯀꯣꯅꯨꯡꯗꯒꯤ ꯃꯄꯥꯜ ꯊꯣꯔꯛꯂꯕꯅꯤ. ꯑꯗꯨꯅ ꯌꯥꯔꯒꯗꯤ ꯔꯥꯖꯀꯨꯃꯥꯔꯤꯅꯤ ꯍꯥꯏꯕ ꯃꯤꯡꯒꯧ ꯑꯗꯣ ꯑꯃꯨꯛꯇ ꯇꯞꯄꯤꯒꯅꯨ. ꯂꯣꯠꯁꯤꯟꯅꯕ ꯍꯣꯠꯅꯕꯤꯌꯨ. ꯑꯇꯥꯕꯅ ꯇꯥꯈ꯭ꯔꯒ ꯔꯥꯖꯀꯨꯃꯥꯔꯤꯅꯤ ꯑꯁꯦꯡꯕ ꯁꯛ ꯈꯪꯈ꯭ꯔꯕꯗꯤ ꯁꯣꯏꯗꯅ ꯑꯋꯥꯐꯝꯗ ꯇꯥꯕ ꯁꯣꯏꯗꯅ. ꯃꯤ ꯈꯪꯍꯟꯒꯅꯨꯁꯨ ꯍꯥꯏ, ꯑꯗꯨꯒ ꯀꯩꯒꯤꯅꯣ ꯅꯪꯅ ꯑꯗꯨꯝ ꯔꯥꯖꯀꯨꯃꯥꯔꯤ ꯍꯥꯏꯅ ꯀꯧꯔꯤꯗꯤ? ꯍꯥ? ꯑꯩꯕꯨ ꯔꯥꯖꯀꯨꯃꯥꯔꯤ ꯅꯠꯇ꯭ꯔꯗꯤ ꯀꯔꯤ ꯍꯥꯏꯅ ꯃꯤꯡꯒꯧꯁꯤꯕꯣ? ꯁꯅꯥꯏꯕꯦꯝ ꯍꯥꯏꯅ ꯀꯧ. ꯑꯗꯨꯁꯨ ꯑꯗꯨꯃꯛ ꯅꯤꯡꯊꯧ ꯀꯣꯜꯗꯒꯤ ꯂꯥꯛꯄꯅꯤ ꯍꯥꯏꯕ ꯁꯣꯏꯗꯅ ꯈꯪꯈꯤꯅꯤ. ꯑꯁ ꯈꯪꯗ꯭ꯔꯦ ꯑꯗꯨꯗꯤ ꯅꯪꯅ ꯀꯧꯅꯤꯡꯕ ꯑꯃ ꯍꯦꯛꯇ ꯀꯧꯔꯣ ꯌꯥꯔꯦ. ꯑꯗꯨꯗꯤ ꯏꯕꯦꯝꯃ ꯍꯥꯏꯅ ꯍꯦꯛꯇ ꯀꯧꯔꯒꯦ. ꯑꯩꯉꯣꯟꯗꯕꯣ? ꯅꯪꯒꯤꯁꯦ ꯎꯁꯤꯠꯇ꯭ꯔꯤꯕ ꯍꯥꯏꯗꯨꯔꯣ? ꯍꯥ? ꯑꯩꯕꯨ ꯎꯁꯤꯠꯇ꯭ꯔꯤꯔꯥꯕ? ꯅꯆꯗꯦ. ꯑꯩꯅ ꯍꯥꯏꯕꯗꯤ ꯔꯥꯖꯀꯨꯃꯥꯔꯤꯅ ꯀꯧꯅꯤꯡꯕ ꯑꯃ ꯍꯦꯛꯇ ꯀꯧ ꯍꯥꯏꯕ ꯑꯗꯨꯗ ꯀꯧꯖꯕꯅꯤ. ꯌꯥꯔꯦ. ꯁꯒꯣꯜ ꯒꯥꯔꯤꯁꯤꯗꯤ ꯆꯠꯈ꯭ꯔꯤꯅꯤ. ꯉꯥꯏꯈꯣ, ꯑꯃꯨꯛꯇ ꯉꯥꯏꯈꯣꯅꯦ. ꯔꯥꯖꯀꯨꯃꯥꯔꯤ, ꯆꯦꯟꯗ꯭ꯔꯕꯗꯤ ꯇꯥꯅꯕ ꯐꯪꯒꯗꯧꯕ ꯃꯥꯟꯗꯦ. ꯆꯦꯜꯂꯁꯤ. ꯍꯥ? ꯀꯩꯅꯣ ꯆꯦꯟꯗ꯭ꯔꯁꯨ? ꯑꯁ ꯇꯞꯅ. ꯔꯥꯖꯀꯨꯃꯥꯔꯤ, ꯃꯗꯨꯒꯤ ꯃꯇꯝꯗꯣ ꯑꯣꯏꯗ꯭ꯔꯦ. ꯂꯥꯛꯄꯤꯔꯣ. ꯍꯦꯛꯇ ꯂꯦꯡꯕꯥꯟ ꯑꯁꯤꯗ ꯊꯥꯡꯒꯠꯂꯒꯦꯗ. ꯀꯩꯅꯣ? ꯑꯁ ꯊꯥꯡꯊꯧ. ꯀꯩꯅꯣ ꯃꯁꯤꯒꯤ ꯏꯅꯥꯏꯁꯤꯕꯣ? ꯑꯁꯨꯛ ꯃꯊꯣꯡ ꯆꯥꯗꯕꯁꯤꯕꯨ. ꯏꯅꯤꯡꯊꯧ ꯏꯕꯨꯡꯉꯣ, ꯏꯆꯥ ꯁꯅꯥꯗꯨꯕꯨ ꯀꯣꯅꯨꯡꯒꯤ ꯃꯄꯥꯜꯗ ꯊꯣꯛꯈ꯭ꯔꯤꯅꯤ ꯍꯥꯏꯅ ꯇꯧꯔꯤꯕ ꯑꯗꯨꯕꯨ ꯀꯔꯝ ꯇꯧꯔꯝꯗꯣꯏꯅꯣꯅꯦ? ꯃꯥꯒꯤ ꯐꯤꯕꯝꯗꯨꯒ ꯂꯩꯕꯥꯛ ꯃꯤꯌꯥꯝ ꯃꯃꯥꯡꯗ ꯑꯣꯟꯊꯣꯛꯄ ꯉꯥꯛꯇ ꯇꯧꯔꯝꯗꯅ ꯑꯩꯕꯨ. ꯀꯔꯤꯁꯨ ꯇꯧꯔꯝꯂꯣꯏꯗ. ꯏꯆꯥ ꯁꯅꯥꯗꯣ ꯑꯗꯨꯛ ꯈꯣꯡꯒꯣꯜ ꯇꯥꯗꯕ ꯑꯣꯏꯗꯕꯅꯤ. ꯑꯗꯨꯕꯨ ꯑꯣꯏꯔꯗꯤ ꯐꯩꯅꯦ. ꯑꯗꯣ ꯑꯗꯨꯒꯨꯝꯕ ꯑꯃꯠꯇ ꯇꯧꯔꯝꯗ꯭ꯔꯁꯨ ꯃꯁꯛ ꯂꯣꯠꯂꯦꯗꯨꯉꯥꯏ ꯏꯔꯥꯡ ꯍꯧꯕꯁꯤꯡꯅꯒ ꯑꯃꯨꯛ ꯃꯁꯛ ꯈꯪꯈ꯭ꯔꯕꯗꯤ ꯀꯝꯗꯧꯕ? ꯃꯗꯨꯒꯤ ꯈꯟꯕꯗ ꯑꯩꯅꯦ ꯃꯤꯄꯥꯏꯕꯅꯕꯨ ꯂꯣꯏꯔꯦꯃꯤ. ꯀꯔꯤꯁꯨ ꯈꯜꯂꯨꯅꯨꯗ. ꯑꯀꯟꯕ ꯃꯥꯗꯞꯅ ꯉꯥꯛ ꯁꯦꯟꯗꯨꯅ ꯆꯠꯈ꯭ꯔꯤꯕ ꯑꯗꯨꯕꯨ ꯀꯅꯥꯅ ꯀꯔꯤꯕꯨ ꯇꯧꯕ ꯉꯝꯒꯅꯤ ꯍꯥꯏꯕꯒꯦ? ꯑꯗꯨꯒꯤ ꯁꯔꯨꯛ ꯏꯆꯥꯅꯨꯄꯥ ꯁꯅꯥꯗꯣ ꯀꯝꯗꯧꯔꯤ ꯍꯥꯏꯅ ꯑꯃꯨꯛꯇ ꯌꯦꯡꯁꯤꯜꯂꯨꯆꯣ ꯆꯠꯂꯣ. ꯍꯣꯏ, ꯆꯠꯆꯔꯨꯒꯦ. ꯉꯁꯤ ꯅꯨꯃꯤꯠ ꯆꯨꯞꯄ ꯑꯁꯤꯃꯗꯤ ꯏꯆꯥꯅꯨꯄꯤ ꯂꯥꯛꯅꯔꯤꯉꯩꯗ ꯃꯅꯥꯛꯇꯒ ꯆꯪꯕ ꯍꯦꯛ ꯀꯥꯎꯔꯨꯔꯦ. ꯀꯗꯥꯏꯗꯒꯤ ꯑꯩꯁꯨ ꯅꯣꯡ ꯍꯦꯛ ꯉꯥꯟꯕꯒ ꯂꯥꯡꯅꯕꯗ ꯏꯆꯥꯅꯨꯄꯥꯒ ꯂꯣꯏꯅ ꯀꯥꯎꯊꯣꯛꯂꯨꯔꯕꯅꯤ. ꯍꯧꯖꯤꯛꯇꯗ ꯅꯤꯡꯁꯤꯡꯂꯛꯂꯤꯕꯅꯤ. ꯑꯃꯨꯛꯇ ꯆꯠꯂꯣ. ꯀꯅꯥꯃꯠꯇ ꯆꯪꯂꯛꯇ꯭ꯔꯦ ꯍꯥꯏꯅ ꯀꯞꯄꯒ ꯂꯥꯎꯕꯒ ꯇꯧꯔꯝꯂꯅꯤꯅꯦ. ꯍꯣꯏ, ꯑꯩ ꯑꯃꯨꯛꯇ ꯆꯪꯕꯤꯔꯨꯈꯤꯒꯦ. ꯅꯤꯡꯊꯧ ꯑꯣꯏꯕꯁꯤꯗ ꯃꯣꯟꯊꯣꯛꯅ ꯋꯥꯈ꯭ꯔꯦꯅꯦ. ꯂꯩꯄꯥꯛꯀꯤꯕꯨ ꯂꯥꯛꯅꯒꯗ꯭ꯔꯥ, ꯏꯃꯨꯡꯒꯤꯕꯨ ꯍꯣꯠꯅꯒꯗ꯭ꯔꯥ, ꯀꯣꯛ ꯃꯩꯗꯨ ꯃꯝꯂꯦ ꯍꯥꯏ ꯋꯥꯅꯦ. ꯏꯅꯤꯡꯊꯧ. ꯒꯣꯄꯥꯜ, ꯅꯪꯅ ꯑꯃꯨꯛ ꯀꯔꯤ ꯇꯧꯔꯦ? ꯑꯗꯨꯛ ꯄꯥꯈꯠꯅ ꯂꯥꯛꯂꯤꯕ ꯑꯗꯨꯕꯨ? ꯏꯅꯤꯡꯊꯧ, ꯅꯅꯥꯏ ꯑꯩꯕꯨ ꯃꯐꯝꯁꯤꯕꯨ ꯀꯔꯝꯅ ꯍꯟꯒꯠꯂꯁꯤꯒꯦ? ꯍꯥꯏꯌꯨꯅꯦ ꯍꯦꯛꯇ. ꯏꯅꯤꯡꯊꯧ ꯏꯕꯨꯡꯉꯣ, ꯀꯣꯅꯨꯡꯗꯒꯤ ꯈꯔ ꯍꯥꯏꯊꯕ ꯂꯝꯗ ꯍꯧꯖꯤꯛ ꯅꯨꯄꯤ ꯃꯆꯥ ꯂꯩꯁꯥꯕꯤ ꯃꯆꯥꯁꯤꯡ ꯐꯥꯔꯒ ꯖꯥꯗꯨ ꯃꯟꯇ꯭ꯔ ꯁꯥꯟꯅꯔꯦ ꯍꯥꯏꯅ ꯋꯥ ꯂꯥꯎꯅ ꯁꯟꯗꯣꯔꯛꯇꯅ ꯀꯣꯅꯨꯡꯁꯤꯗꯁꯨ ꯌꯧꯔꯛꯂꯦꯅꯦ. ꯀꯔꯤ? ꯑꯗꯨꯒꯨꯝꯕ ꯑꯗꯨꯛ ꯐꯠꯇꯕ ꯊꯕꯛ ꯑꯗꯨꯕꯨ ꯀꯅꯥꯅ ꯇꯧꯔꯤꯕꯅꯣꯅꯦ? ꯏꯅꯤꯡꯊꯧ, ꯇꯁꯦꯡꯅ ꯀꯅꯥꯅꯅꯣ ꯍꯥꯏꯕꯗꯨꯃꯗꯤ ꯈꯪꯕ ꯉꯝꯗ꯭ꯔꯤꯕ ꯃꯥꯜꯂꯤ. ꯑꯗꯨꯗꯤ ꯌꯥꯝꯅ ꯊꯨꯅ ꯃꯔꯤ ꯂꯩꯅꯕ ꯂꯣꯏꯁꯪꯁꯤꯡꯗ ꯈꯪꯗꯣꯛꯅꯕ ꯑꯃꯨꯛꯇ ꯇꯧ. ꯑꯗꯨꯒ ꯌꯥꯝꯅ ꯊꯨꯅ ꯐꯥꯗꯣꯛꯅꯕ ꯇꯧꯒꯗꯕꯅꯤ. ꯑꯍꯣꯏ ꯏꯅꯤꯡꯊꯧ. ꯀꯔꯤꯅꯣꯅꯦ ꯑꯩꯅ ꯇꯧꯒꯗꯧꯔꯤꯕ ꯑꯁꯤꯕꯨ? ꯇꯥꯂꯛꯁꯤꯗ ꯏꯆꯥꯅꯨꯄꯤ ꯑꯗꯨꯁꯨ ꯀꯣꯅꯨꯡꯒꯤ ꯃꯄꯥꯜꯗ ꯀꯣꯏꯕꯅꯤ ꯍꯥꯏꯅ ꯊꯣꯛꯈ꯭ꯔꯤꯕꯅꯤ. ꯑꯩꯅꯁꯨ ꯍꯦꯛ ꯌꯥꯊꯣꯛꯂꯨꯔꯦ. ꯑꯃꯨꯛꯇ ꯉꯥꯏꯈꯣ ꯒꯣꯄꯥꯜ. ꯏꯅꯤꯡꯊꯧ, ꯀꯔꯤ ꯑꯃꯨꯛ? ꯍꯧꯖꯤꯛꯃꯛ ꯈꯣꯡꯃꯤ ꯂꯥꯡꯃꯤ ꯊꯥꯗꯨꯅ ꯔꯥꯖꯀꯨꯃꯥꯔꯤ ꯑꯗꯣ ꯀꯣꯅꯨꯡꯗ ꯄꯨꯔꯛꯅꯕꯁꯨ ꯍꯥꯏꯈꯣ. ꯐꯒꯅꯤ ꯏꯅꯤꯡꯊꯧ, ꯅꯅꯥꯏ ꯁꯣꯏꯗꯅ ꯁꯤꯟꯖꯒꯦ. ꯏꯆꯥꯅꯨꯄꯤ ꯄꯣꯛꯄꯁꯤꯗ ꯑꯣꯟꯊꯣꯛꯅ ꯋꯥꯕ ꯖꯥꯠꯅꯤꯀꯣ.
ꯏꯃꯨꯡ ꯃꯅꯨꯡ ꯐꯥꯎꯕ ꯍꯣꯠꯅꯕ ꯉꯝꯗ꯭ꯔꯤꯉꯩ ꯑꯁꯤꯗ ꯂꯩꯄꯥꯛ ꯋꯥꯊꯣꯛ ꯑꯣꯏꯗꯅꯕ ꯁꯤꯜꯂꯤꯕ ꯃꯤꯁꯛ ꯑꯗꯨꯅ ꯀꯅꯥꯕꯨ ꯑꯃ ꯑꯣꯏꯔꯤꯒ ꯍꯩꯗꯦꯕ ꯅꯤꯡꯊꯧꯒ ꯑꯃꯠꯇ ꯑꯣꯏꯖꯅꯤꯡꯗ꯭ꯔꯦ ꯇꯧꯔꯤꯁꯤ ꯀꯅꯥꯅꯣ ꯑꯃꯇꯪꯅ ꯑꯩꯒꯤꯗꯤ ꯍꯨꯠ ꯑꯣꯏꯖꯒꯦ ꯀꯥꯏꯅꯒ ꯂꯥꯛꯂꯕꯗꯤ ꯄꯤꯗꯨꯝ ꯄꯤꯊꯣꯛꯈꯤꯕꯅꯕꯨ ꯍꯦꯟꯅ ꯑꯗꯨꯝ ꯐꯔꯕ ꯖꯥꯠꯅꯤ ꯅꯤꯡꯊꯧ ꯑꯣꯏꯕꯗꯒꯤ ꯀꯣꯛ ꯑꯁꯤ ꯁꯥꯃꯟꯗꯅ ꯂꯋꯥꯏ ꯂꯦꯞꯐꯨ ꯑꯁꯤꯁꯨ ꯁꯝꯒ ꯑꯃꯠꯇ ꯌꯥꯎꯗ꯭ꯔꯕꯅꯤ ꯅꯣꯡꯃꯒꯤ ꯑꯁꯨꯝ ꯀꯦꯟꯕꯗ ꯑꯃꯠꯇ ꯌꯥꯎꯁꯤꯜꯂꯛꯇ꯭ꯔꯦ ꯑꯩꯅꯦ ꯅꯤꯡꯊꯧꯒ ꯑꯃꯠꯇ ꯑꯣꯏꯖꯅꯤꯡꯗ꯭ꯔꯦ ꯀꯩꯒꯤꯅꯣꯕ ꯁꯒꯣꯜ ꯒꯥꯔꯤ ꯑꯁꯤꯗꯒꯤ ꯑꯩꯈꯣꯏꯅ ꯀꯨꯝꯍꯧꯔꯤꯁꯤꯕꯣ ꯅꯠꯇꯦ ꯂꯝꯍꯥꯡꯁꯤꯗ ꯀꯔꯤꯃꯨꯛ ꯇꯧꯗꯧꯔꯤꯅꯣꯕ ꯃꯖꯥꯏꯕꯦꯝꯃ ꯑꯃꯨꯛꯇ ꯁꯥꯎꯈꯤꯅꯨ ꯐꯤꯕꯝꯁꯤꯗꯕꯨ ꯁꯥꯎꯈꯤꯅꯣꯌꯦ ꯅꯪꯒꯤꯁꯦ ꯃꯇꯣꯏꯅꯔꯤꯕ ꯍꯥꯏꯗꯨꯔꯣ ꯅꯆꯗꯦ ꯑꯩꯅ ꯍꯥꯏꯔꯤꯁꯤ ꯑꯃꯨꯛꯇ ꯇꯥꯕꯤꯀꯣ ꯍꯧꯖꯤꯛꯀꯤ ꯁꯒꯣꯜ ꯒꯥꯔꯤꯗ ꯇꯣꯡꯂꯤꯕ ꯅꯨꯄꯥ ꯅꯨꯄꯤ ꯃꯌꯥꯝ ꯑꯗꯣ ꯑꯆꯝꯕ ꯑꯃꯠꯇ ꯅꯠꯇꯦ ꯗꯥꯀꯨ ꯉꯥꯛꯇꯅꯤ ꯑꯗꯨꯒꯤꯅꯤ ꯑꯩꯅ ꯂꯝꯍꯥꯡ ꯑꯁꯤꯗ ꯀꯨꯝꯁꯤ ꯍꯥꯏꯅ ꯀꯨꯝꯍꯧꯔꯤꯕ ꯑꯁꯤ ꯑꯗꯨꯕꯨ ꯑꯣꯏꯕ ꯌꯥꯕ ꯋꯥꯔꯅꯦ ꯔꯥꯖꯀꯨꯃꯥꯔꯤ ꯕꯦꯝꯃ ꯅꯅꯥꯏ ꯑꯩꯅ ꯍꯥꯏꯖꯔꯤꯕ ꯑꯁꯤ ꯑꯁꯦꯡꯕꯅꯤ ꯏ ꯇꯥ ꯒꯣꯄꯥꯜ ꯅꯪꯗꯤ ꯁꯤꯗ ꯀꯩꯗꯧꯔꯤꯕ ꯀꯩꯅꯣꯅꯦ ꯉꯥꯎꯕ꯭ꯔꯥ ꯀꯩꯅꯣꯅꯦ ꯇꯥ ꯒꯣꯄꯥꯜ ꯑꯩ ꯈꯪꯗ꯭ꯔꯕꯣ 이베마 미 오나라바 말레 아이디 고팔 거우데네 ꯍꯥ ꯑꯁ ꯑꯩꯗꯤ ꯇꯥ ꯒꯣꯄꯥꯜ ꯃꯥꯜꯂꯨꯔꯦ ꯁꯥꯎꯕ ꯌꯥꯗꯦꯀꯣ 아 까이데 ꯑꯁꯤ ꯍꯥꯏꯔꯒ ꯍꯥꯏꯐꯦꯠ ꯆꯠꯄ ꯍꯧꯏ ꯑꯗꯨꯕꯨ ꯍꯥꯏꯐꯦꯠ ꯃꯃꯥꯏ ꯂꯩꯊꯣꯔꯛꯇꯨꯅ ꯌꯦꯡꯂꯒ ꯋꯥꯈꯜꯗ ꯁꯦꯠꯂꯤ ꯆꯥꯔꯤꯕ ꯐꯤꯖꯣꯜ ꯑꯃꯗꯤ ꯁꯅꯥ ꯂꯨꯄꯥ ꯃꯌꯥꯝꯁꯤ ꯍꯥꯏꯔꯗꯤ ꯏꯅꯥꯛ ꯀꯩꯔꯥꯛ ꯈꯨꯟꯕ ꯏꯃꯨꯡꯒꯤ ꯃꯤꯗꯤ ꯃꯥꯟꯈ꯭ꯔꯦꯗ ꯅꯨꯄꯥ ꯑꯃ ꯌꯥꯎꯔꯤꯕꯁꯤꯗ ꯐꯠ ꯍꯦꯛꯇ ꯃꯠꯄꯗꯤ ꯌꯥꯔꯣꯏꯅꯦ ꯃꯇꯝ ꯑꯁꯤꯗ ꯍꯦꯛꯇ ꯂꯦꯛꯐꯝ ꯆꯥꯐꯝ ꯂꯩꯇ꯭ꯔꯕ꯭ꯔꯥ ꯍꯥꯏꯅ ꯐꯠ ꯂꯥꯎꯅ ꯍꯪꯖꯤꯜꯂꯒ ꯃꯣꯏ ꯊꯦꯝ ꯇꯧꯔꯒ ꯂꯣꯏꯔꯦ 이베마 아이 నంగి తాగోపాల్దునే అయిన లగ్నగేదన తౌసిన్నబనిదా ꯑꯁꯦꯡꯕ ꯔꯥꯖꯀꯨꯃꯥꯔꯤ ꯕꯦꯝꯃ ꯅꯨꯄꯥꯁꯤꯅ ꯍꯥꯏꯔꯤꯕꯁꯦ ꯇꯧꯁꯤꯟꯅꯔꯤꯕꯅꯤ ꯊꯥꯖꯕꯤꯒꯅꯨ ꯑꯁꯦꯡꯕꯅꯦ ꯑꯗꯣ 이베마ꯕꯨ ꯍꯧꯖꯤꯛꯄꯣ ꯑꯁ ꯇꯥ ꯒꯣꯄꯥꯜ ꯅꯪꯕꯨ ꯀꯥꯎꯔꯕꯣ ꯉꯁꯥꯏꯗꯒꯤ ꯄꯥꯕꯨꯡ ꯅꯤꯡꯊꯧꯅꯩꯕꯨ ꯃꯄꯥꯜꯗ ꯀꯣꯏꯔꯨꯁꯣ ꯍꯥꯏꯗꯅ ꯊꯥꯗꯣꯔꯛꯄꯗꯣ ꯍꯥ ꯀꯣꯅꯨꯡ ꯀꯥꯎꯗꯦ ꯔꯥꯖꯀꯨꯃꯥꯔꯤꯗ ꯂꯛꯅꯒꯦꯗꯅ ꯑꯩꯅ ꯁꯨꯝ ꯑꯗꯣ ꯇꯥ ꯒꯣꯄꯥꯜꯕꯨ ꯁꯤꯗ ꯀꯩꯗꯧꯔꯝꯂꯤꯅꯣ ꯑꯩꯗꯤ ꯁꯨꯝ ꯊꯕꯛ ꯑꯃꯒꯤ ꯂꯥꯛꯂꯝꯕꯅꯦ ꯑꯗꯣ ꯔꯥꯖꯀꯨꯃꯥꯔꯤꯒꯤ ꯂꯩꯐꯝ ꯆꯥꯐꯝꯅ ꯀꯝꯗꯧꯕ ꯑꯁ ꯈꯪꯗ꯭ꯔꯦ ꯀꯝꯗꯧꯗꯣꯏꯅꯣ ꯑꯩꯈꯣꯏꯒꯤ ꯂꯩꯐꯝ ꯌꯧꯅ ꯆꯠꯀꯗꯕꯗꯨꯁꯨ ꯑꯁꯤꯒꯤ ꯁꯦꯟꯅꯕ ꯅꯨꯄꯥꯁꯤꯅ ꯂꯝꯈꯥꯡꯁꯤꯗ ꯀꯨꯝꯍꯧꯔꯒꯦ ꯍꯥꯏꯗꯅ ꯁꯒꯣꯜ ꯒꯥꯔꯤꯗꯒꯤ ꯀꯨꯝꯍꯧꯔꯦ ꯑꯗꯨꯒ ꯂꯝꯍꯥꯡꯁꯤꯗ ꯀꯔꯥꯏꯗ ꯀꯅꯥꯒꯤꯗ ꯊꯨꯡꯂꯨꯒꯗꯧꯔꯤꯕꯅꯣ ꯈꯪꯗꯗꯅ ꯂꯩꯔꯝꯂꯤꯕꯅꯤ ꯑꯗꯨꯒꯤ ꯑꯣꯏꯔꯕꯗꯤ ꯀꯔꯤꯃꯇ ꯈꯟꯕꯤꯔꯨꯅꯨ ꯑꯁꯤꯗꯒꯤ ꯈꯔ ꯆꯠꯂꯒ ꯑꯩꯒꯤ ꯃꯥꯝ ꯑꯃꯒꯤ ꯌꯨꯝ ꯂꯩꯔꯦ ꯃꯗꯨꯗ ꯍꯦꯛꯇ ꯉꯁꯤꯒꯤ ꯂꯩꯔꯨꯔꯁꯤ ꯍꯣꯏ ꯔꯥꯖꯀꯨꯃꯥꯔꯤ ꯕꯦꯝꯃ ꯑꯃꯨꯛꯇ ꯉꯥꯏꯕꯤꯈꯣꯕ ꯅꯨꯄꯥꯁꯤ ꯒꯣꯄꯥꯜ ꯃꯥꯟꯗꯦ ꯃꯁꯛ ꯃꯥꯟꯅꯕ ꯃꯥꯜꯂꯤ ꯏꯁ ꯅꯪꯅ ꯀꯔꯤ ꯈꯪꯗꯅ ꯃꯁꯦ ꯇꯥ ꯒꯣꯄꯥꯜꯅꯤ ꯑꯩꯅ ꯆꯍꯤ 15 ꯍꯥꯏꯅ ꯂꯣꯏꯅꯔꯛꯂꯕ ꯅꯪꯅ ꯀꯔꯤ ꯈꯪꯗꯅ ꯔꯥꯖꯀꯨꯃꯥꯔꯤ ꯕꯦꯝꯃ ꯑꯃꯨꯛꯇ ꯉꯥꯏꯈꯣ ꯑꯩꯅ ꯍꯥꯏꯔꯤꯕꯁꯤ ꯊꯥꯗꯣꯛꯑꯁꯤ ꯅꯪꯅ ꯀꯔꯤ ꯈꯪꯗꯅ ꯂꯝꯈꯥꯡꯁꯤꯗ ꯀꯨꯝꯍꯧꯔꯦ ꯑꯗꯨꯒ ꯈꯪꯅꯕꯁꯤ ꯊꯦꯡꯅꯗꯅ ꯂꯦꯛꯐꯝ ꯆꯥꯐꯝ ꯂꯩꯗꯧꯔꯤꯁꯦ ꯅꯔꯥꯏꯕꯛ ꯐꯩ ꯈꯟꯗ ꯃꯁꯤꯗ ꯑꯣꯏꯗꯦ ꯍꯥꯏꯗꯅ ꯇꯨꯀꯥ ꯇꯨꯀꯤ ꯌꯥꯝꯅ ꯊꯤꯔꯗꯤꯅꯦ ꯅꯪ ꯀꯣꯛ ꯂꯩꯍꯧꯔꯣ ꯑꯍꯥꯟꯕꯁꯨ ꯌꯥꯗꯦꯅꯦ ꯃꯁꯤꯒꯤ ꯔꯥꯖꯀꯨꯃꯥꯔꯤ ꯀꯣꯛ ꯆꯥꯛꯄꯤꯁꯦ ꯑꯩꯕꯨ ꯑꯁꯤꯕꯨ ꯀꯔꯤ ꯂꯥꯏꯅ ꯏꯟꯁꯤꯟꯗꯅ ꯊꯦꯡꯅꯔꯤꯕꯅꯣ ꯈꯪꯗꯦ ꯔꯥꯖꯀꯨꯃꯥꯔꯤꯅ ꯀꯣꯅꯨꯡꯗ ꯅꯨꯡꯉꯥꯏꯅ ꯂꯩꯒꯦ ꯍꯥꯏꯗ ꯃꯄꯥꯟ ꯂꯝꯗ ꯊꯣꯛꯄꯤꯔꯛꯂꯤꯕ ꯑꯁꯤꯕꯣ ꯇꯥ ꯒꯣꯄꯥꯜ ꯅꯪ ꯁꯤꯕꯨ ꯀꯩꯗꯧꯔꯒꯦ ꯉꯁꯤꯗꯤ ꯅꯍꯥꯟ ꯃꯈꯩꯒ ꯏꯃꯥꯟ ꯃꯥꯟꯅꯗꯦ ꯑꯩꯕꯨ ꯀꯩꯁꯨ ꯇꯧꯗꯕꯅꯤꯗ ꯁꯨꯃꯥꯏꯅ ꯁꯨꯝ ꯇꯧꯕꯅꯤ ꯔꯥꯖꯀꯨꯃꯥꯔꯤꯅ ꯃꯄꯥꯜ ꯊꯣꯛꯅꯤꯡꯕꯒꯤ ꯃꯔꯝ ꯑꯗꯣ ꯁꯨꯝ ꯈꯪꯖꯅꯤꯡꯗꯅ ꯍꯪꯒꯠꯆꯕꯅꯤꯗ ꯔꯥꯖꯀꯨꯃꯥꯔꯤꯅ ꯇꯥꯛꯅꯤꯡꯗ꯭ꯔꯕꯗꯤ ꯀꯥꯏꯗꯦꯗ ꯏꯁ ꯀꯩꯁꯨ ꯂꯩꯇꯕ ꯃꯔꯝꯁꯤꯗ ꯇꯥꯗꯅ ꯌꯥꯝ ꯂꯨꯍꯟꯈ꯭ꯔꯦ ꯃꯄꯥꯜ ꯊꯣꯛꯇꯅ
ꯀꯣꯅꯨꯡꯗ ꯁꯨꯝ ꯂꯩꯁꯤꯟꯕꯁꯦ ꯋꯥꯏꯌꯦ ꯑꯗꯨꯒꯤ ꯃꯄꯥꯜ ꯊꯣꯛꯂꯛꯄꯅꯤꯗ ꯑꯣ ꯑꯗꯨꯒꯤ ꯑꯣꯏꯔꯦ ꯃꯆꯤꯟꯗ ꯑꯁꯨꯝꯅ ꯍꯥꯏꯖꯔꯕꯁꯨ ꯒꯣꯄꯥꯜ ꯃꯥꯟꯕ ꯑꯗꯣ ꯃꯕꯨꯛꯇꯗꯤ ꯑꯁꯨꯝꯅ ꯈꯜꯂꯝ ꯀꯣꯅꯨꯡꯗ ꯅꯨꯡꯉꯥꯏꯅ ꯂꯩꯅꯤꯡꯗꯗꯅ ꯋꯥꯏ ꯍꯥꯏꯅ ꯊꯣꯛꯂꯛꯂꯕꯅꯤꯅ ꯅꯊ꯭ꯋꯥꯏ ꯑꯗꯨꯝ ꯃꯥꯡꯖꯕ ꯇꯥꯔꯦꯗꯅ ꯏꯃꯥ ꯀꯩꯅꯣ ꯇꯥꯒꯣꯄꯥꯜ ꯅꯪꯅ ꯅꯇꯣꯝꯇ ꯍꯧꯅ ꯅꯣꯛꯂꯛꯏꯗꯨꯅ ꯀꯩꯁꯨ ꯇꯧꯗꯦꯗ ꯁꯨꯝ ꯑꯩꯗꯤ ꯋꯥꯈꯜ ꯑꯃꯗ ꯅꯣꯛꯈ꯭ꯔꯕ ꯃꯥꯜꯂꯦ ꯇꯥꯒꯣꯄꯥꯜ ꯅꯪꯁꯤ ꯅꯍꯥꯟ ꯃꯈꯩꯒ ꯏꯃꯥꯟ ꯃꯥꯟꯅꯗꯕꯗꯧꯅ ꯑꯁꯨꯝ ꯇꯧꯔꯛꯂꯤ ꯑꯩ ꯏꯁꯦ ꯀꯩꯁꯨ ꯈꯟꯒꯤꯅꯨꯁꯦ ꯀꯣꯅꯨꯡꯗ ꯂꯩꯕꯗꯗꯤ ꯀꯣꯅꯨꯡꯒꯤ ꯆꯠꯅ ꯂꯣꯟꯆꯠ ꯉꯥꯛꯇ ꯌꯥꯗꯕꯒꯤ ꯋꯥ ꯀꯟꯅ ꯉꯥꯡꯗꯕꯅꯦ ꯑꯗꯣ ꯁꯤꯗꯗꯤ ꯃꯄꯥꯜ ꯊꯣꯛꯂꯛꯂꯕꯅꯤꯅ ꯁꯨꯃꯥꯏꯅ ꯂꯣꯏꯅ ꯇꯧꯅꯕꯅꯤꯗ ꯑꯁꯦꯡꯕ ꯑꯁ ꯑꯩꯅ ꯈꯜꯂꯦꯕ ꯀꯣꯅꯨꯡꯒ ꯃꯄꯥꯜ ꯂꯝꯒ ꯑꯃꯠꯇ ꯃꯥꯟꯅꯔꯝꯂꯣꯏ ꯍꯥꯏꯅ ꯀꯣꯅꯨꯡꯗꯒꯤ ꯃꯄꯥꯜ ꯂꯝꯅ ꯌꯥꯝꯅ ꯍꯦꯜꯂꯦ ꯅꯨꯡꯉꯥꯏꯔꯒ ꯂꯩꯔꯝꯕ ꯑꯩ ꯀꯣꯅꯨꯡꯗꯒ ꯑꯝꯇ ꯍꯟꯅꯤꯡꯗ꯭ꯔꯦ ꯔꯥꯖꯀꯨꯃꯥꯔꯤ ꯏꯕꯦꯝꯃ ꯑꯩꯈꯣꯏ ꯃꯥꯃꯒꯤ ꯌꯨꯝ ꯍꯥꯏꯗꯣ ꯁꯤꯗ ꯂꯩꯔꯦ ꯑꯗꯣ ꯃꯥꯗꯤ ꯃꯁꯛ ꯈꯪꯅꯗꯕ ꯅꯨꯄꯥꯁꯦ ꯌꯨꯝꯗ ꯄꯨꯁꯤꯟꯕ ꯌꯥꯗꯦ ꯑꯗꯨꯅ ꯔꯥꯖꯀꯨꯃꯥꯔꯤꯒꯤ ꯇꯨꯡꯏꯟꯕ ꯑꯁꯤꯕꯨ ꯌꯥꯅꯤ ꯃꯥ ꯁꯤꯗ ꯊꯣꯡꯒꯥꯜꯗ ꯑꯗꯨꯝ ꯂꯩꯌꯨ ꯍꯥꯏꯕ ꯑꯩ ꯍꯥꯏꯒꯦ ꯌꯥꯒꯗ꯭ꯔꯅꯦ ꯏꯕꯦꯝꯃ ꯑꯃꯨꯛ ꯃꯅꯨꯡꯗ ꯌꯥꯅꯤ ꯑꯩ ꯍꯥꯏꯒꯦ ꯑꯣꯏ ꯁꯤꯗ ꯂꯥꯎ ꯑꯩꯕꯨꯔꯥ ꯍꯣꯏꯅꯦ ꯅꯪ ꯅꯠꯇ꯭ꯔꯗꯤ ꯀꯅꯥ ꯑꯣꯏꯗꯧꯔꯤꯒꯦ ꯑꯁꯤ ꯁꯟꯁꯤꯗ ꯀꯧꯕ ꯃꯥꯜꯂꯨꯔꯕꯣ ꯑꯣꯏ ꯍꯥꯏꯕ ꯑꯗꯨꯗ ꯁꯟ ꯑꯣꯏꯔꯕ ꯅꯤꯡꯂꯕ ꯀꯔꯤ ꯑꯩ ꯃꯅꯨꯡꯗ ꯆꯪꯂꯒ ꯂꯩꯒꯦ ꯅꯪ ꯁꯤꯗ ꯁꯨꯝ ꯂꯩꯔꯝꯃꯨ ꯔꯥꯖꯀꯨꯃꯥꯔꯤ ꯏꯕꯦꯝꯃ ꯅꯇꯣꯝꯅ ꯆꯪꯕ ꯍꯥꯏꯕꯗꯣ ꯈꯨꯗꯣꯡ ꯊꯤꯅꯤꯡꯉꯥꯏ ꯑꯣꯏ ꯅꯅꯥꯏ ꯑꯩꯁꯨ ꯑꯩꯅ ꯍꯥꯏꯁꯤ ꯇꯥꯗ꯭ꯔꯣ ꯑꯩꯅ ꯍꯥꯏꯔꯗꯤ ꯂꯣꯏꯔꯦ ꯋꯥꯁꯦ ꯍꯟꯖꯤꯟ ꯍꯟꯖꯤꯟ ꯍꯟꯗꯧꯏꯗ ꯇꯧꯔꯗꯅ ꯑꯩ ꯅꯪ ꯉꯥꯏꯈꯣ ꯔꯥꯖꯀꯨꯃꯥꯔꯤꯗ ꯅꯪꯅ ꯀꯔꯤ ꯍꯥꯏꯖꯤꯜꯂꯤ ꯑꯩꯅꯕꯨ ꯀꯔꯤ ꯍꯥꯏꯖꯤꯟꯒꯗꯧꯔꯤꯒꯦ ꯑꯗꯨꯒ ꯀꯔꯤꯒꯤꯅꯣ ꯔꯥꯖꯀꯨꯃꯥꯔꯤꯅ ꯑꯩ ꯆꯪꯕ ꯌꯥꯗꯦ ꯍꯥꯏꯁꯦ ꯑꯣ ꯑꯗꯨꯗꯤ ꯁꯨꯝꯗꯧꯕꯅꯦ ꯑꯩꯈꯣꯏ ꯃꯥꯃꯒꯤ ꯃꯆꯥꯅꯨꯄꯤ ꯃꯉꯥꯜ ꯂꯩ ꯑꯗꯨꯅ ꯌꯨꯝꯁꯤꯗ ꯃꯁꯛ ꯈꯪꯗꯕ ꯅꯨꯄꯥ ꯑꯃꯠꯇ ꯆꯪꯕ ꯌꯥꯗꯦ ꯑꯗꯨ ꯑꯣꯏꯗꯤ ꯅꯪꯒ ꯈꯪꯅꯔꯕ ꯑꯁꯤꯗꯤ ꯑꯗꯨ ꯑꯣꯏꯔꯕꯁꯨ ꯌꯥꯗꯦ ꯃꯥꯃꯅ ꯃꯁꯛ ꯈꯪꯗꯕ ꯅꯨꯄꯥ ꯑꯃꯗ ꯆꯪꯕ ꯌꯥꯗꯦꯕ ꯋꯥꯔꯧꯕꯤꯔꯣꯏ ꯁ꯭ꯋꯥꯏꯗ ꯁꯨꯝ ꯂꯩꯕꯤꯍꯧꯔꯣ ꯑꯁ ꯉꯥꯏ ꯑꯣ ꯄꯦꯜꯂꯕꯅꯤ ꯔꯥꯖꯀꯨꯃꯥꯔꯤ ꯁꯦꯟꯅꯕ꯭ꯔꯥ ꯍꯥꯏꯕꯨ ꯂꯨꯔꯦꯟ ꯀꯦꯟꯕ ꯁꯣꯏꯗ꯭ꯔꯦ ꯑꯩꯉꯣꯟꯗꯒꯤ ꯍꯦꯟꯗꯣꯛꯇꯨꯅ ꯆꯥꯔꯣꯜ ꯁꯨꯔꯣꯜ ꯇꯨꯝꯕ ꯁꯣꯏꯗꯦ ꯑꯁꯨꯝꯅ ꯇꯛꯁꯤ ꯁꯣꯟꯗꯨꯅ ꯀꯣꯟꯊꯣꯡ ꯃꯅꯥꯛ ꯑꯗꯨꯗ ꯍꯪꯒꯠ ꯍꯟꯗꯥ ꯆꯠꯇꯨꯅ ꯂꯩꯔꯤꯉꯩꯗ ꯃꯔꯨꯝ ꯑꯃꯗ ꯂꯨꯝꯂꯒ ꯂꯩꯔꯝꯕꯤ ꯍꯅꯨꯕꯤ ꯆꯥꯛꯅꯤꯕꯤ ꯑꯃ ꯊꯣꯛꯂꯛꯂꯒ ꯇꯞꯅ ꯏꯕꯨꯡꯉꯣ ꯏꯃꯥ ꯑꯩꯕꯨꯔꯥ ꯍꯣꯏ ꯍꯧꯖꯤꯛꯇ ꯆꯪꯈꯤꯕ ꯅꯨꯄꯤ ꯃꯆꯥ ꯑꯗꯨꯕꯨ ꯅꯆꯜ ꯅꯨꯄꯤ ꯑꯣꯏꯔꯕ꯭ꯔꯥ ꯃꯥꯅꯦ ꯀꯔꯤ ꯏꯕꯨꯡꯉꯣ ꯅꯆꯜꯗꯨꯒꯤ ꯊꯋꯥꯏꯗꯣ ꯁꯣꯏꯗꯅ ꯃꯥꯡꯂꯒꯅꯤ ꯀꯩꯅꯣ ꯏꯃꯥꯅ ꯍꯥꯏꯔꯤꯕꯣ ꯑꯃꯨꯛꯇ ꯃꯌꯦꯛ ꯁꯦꯡꯅ ꯏꯕꯨꯡꯉꯣ ꯃꯐꯝ ꯑꯁꯤꯗ ꯆꯪꯈꯤꯕ ꯅꯨꯄꯤ ꯃꯆꯥ ꯑꯃꯠꯇ ꯍꯤꯡꯅ ꯊꯣꯛꯂꯛꯈꯤꯗ꯭ꯔꯕꯅꯤ ꯀꯔꯤꯅꯣꯅꯦ ꯍꯥꯏꯁꯤꯕꯣ ꯃꯐꯝ ꯑꯁꯤꯗ ꯃꯟꯇ꯭ꯔ ꯖꯥꯗꯨ ꯇꯧꯕ ꯌꯥꯝꯅ ꯐꯠꯇꯕ ꯅꯨꯄꯥ ꯑꯃ ꯂꯩꯕꯅꯤ ꯃꯥꯅ ꯅꯨꯄꯤ ꯃꯆꯥ ꯀꯌꯥꯕꯨ ꯂꯧꯅꯝ ꯇꯧꯗꯨꯅ ꯍꯥꯠꯂꯒ ꯂꯥꯏ ꯐꯠꯇꯕꯒꯤ ꯆꯥꯛꯊꯥꯛ ꯄꯤꯗꯨꯅ ꯂꯩꯕꯥꯛ ꯑꯁꯤꯕꯨ ꯃꯥꯡꯍꯟꯅꯕ ꯍꯣꯠꯅꯔꯤꯕꯅꯤ ꯀꯔꯤ ꯍꯥꯏꯕ ꯈꯪꯂꯣꯏꯗ꯭ꯔꯥꯗ ꯑꯁꯨꯝꯅ ꯌꯨꯝ ꯑꯗꯨ ꯇꯝꯅ ꯆꯦꯟꯁꯤꯜꯂꯛꯄꯗ ꯃꯃꯥꯡ ꯊꯣꯡ ꯑꯗꯨꯒꯤ ꯊꯣꯡꯖꯤꯜꯗ ꯂꯦꯞꯂꯒ ꯂꯩꯔꯝꯕ ꯅꯨꯄꯥꯗꯨꯅ ꯏꯄꯥ ꯄꯥꯈꯠꯅ ꯑꯩꯅ ꯅꯪ ꯁꯤꯗ ꯆꯪꯂꯛꯄ ꯌꯥꯗꯦ ꯍꯥꯏꯕ ꯅꯠꯇ꯭ꯔꯣ ꯑꯩ ꯆꯠꯊꯣꯛꯑꯣꯗ ꯑꯁꯤ ꯍꯥꯏꯔꯒ ꯅꯨꯄꯥ ꯑꯗꯨ ꯈꯣꯡꯄꯥꯛꯅ ꯀꯥꯎꯊꯣꯛꯂꯝꯂꯒ ꯏꯃꯨꯡꯗ ꯆꯦꯟꯁꯤꯟꯈꯤꯔꯝꯃꯤ ꯑꯌꯣ ꯊꯥꯗꯣ 이마! 와루나노 꼬이다가 나학다니 강호
राजकुमारी ꯅꯪꯗꯤ ꯃꯐꯝ ꯑꯁꯤꯗ ꯀꯝꯗꯧꯅ कनागी माइबा कनागी जंतर मंत्र नंग हालकेदा ꯑꯩꯕꯨ ꯍꯥꯠꯀꯦ ꯀꯥꯏꯅ ꯑꯩꯗꯤ ꯈꯪꯖꯧꯍꯩ ꯑꯣꯡ ꯃꯟꯇ꯭ꯔ ꯏꯄꯨ ꯃꯄꯨ ꯁꯤꯔꯕ ꯅꯪꯒꯤ ꯊꯋꯥꯏꯗꯗꯤ ꯂꯧꯔꯒꯦ ꯍꯩ नंगी मंत्र नंगोन संगीगरब मालुरब हम ऐसी परस फटजो हुई ने नुमित उम्ब नुमित पोकलेबनी लाइटिन नमटन संगमंग मजात नट्टे नंगी मंत्र दे हायनो हे सिदि हई सेलौबन फगनी गाइड सिंगरब हम नंग सिदि लोयरबनी खंग हाय Ei, Shiva, naidava. असी हारग माइबादुगी अरोइबो ओइखिरमी माइबादु सिरब मतुंग राजकुमारी उत्तलागी मगद फाजिलंबादुसो मतुंद थादोरक्लबदा वाइ संगबगी सोरमा होंदोकदा सिबु सिरमनिदा राजकुमारी बेमा ननाय अइना हाइबा याबिरमलबदि मसी थोलमलोइदबनी यारे अमता nganglanu hausikmak konong mai kai pangnaba tawrasi फगने राजकुमारी बेमा असी हाइन अनीदो कोनुंग माइकै पांगलक्लम नुमित अदुदगी हौना राजकुमारी उत्तला अदु कोनुंगदगी मपाल थोकि हाइना अमुक फाउबा सुखहाय हाइदना कोनुंगदा दुमक पुन्सी लोंखिरम